ꯑꯍꯥꯟꯕꯃꯛꯇꯗ ꯃꯅꯤꯄꯨꯔꯤ ꯑꯣꯗꯤꯑꯣ ꯕꯨꯛꯀꯤ ꯃꯥꯏꯀꯩꯗꯒꯤ ꯄꯨꯝꯅꯃꯛꯄꯨ ꯇꯔꯥꯝꯅ ꯑꯣꯛꯆꯔꯤ꯫ ꯃꯅꯤꯄꯨꯔꯤ ꯀ꯭ꯂꯥꯁ 10ꯒꯤ ꯁꯥꯍꯤꯇ꯭ꯌ ꯅꯥꯆꯣꯝꯗ ꯌꯥꯎꯕ ꯈꯨꯃꯟꯊꯦꯝ ꯄ꯭ꯔꯀꯥꯁ ꯁꯤꯡꯍꯅ ꯏꯕ ꯀꯅꯥꯒꯤ ꯃꯟꯇ꯭ꯔꯤ ꯍꯥꯏꯔꯤꯕ ꯋꯥꯔꯤ ꯃꯆꯥ ꯑꯁꯤ ꯇꯥꯃꯤꯟꯅꯁꯤ꯫ ꯋꯥꯔꯤ ꯃꯆꯥ ꯑꯁꯤ ꯍꯧꯗ꯭ꯔꯤꯉꯩ ꯃꯥꯡꯑꯣꯏꯅꯅ ꯑꯏꯕꯒꯤ ꯃꯔꯝꯗ ꯁꯝꯂꯞꯄ ꯈꯔꯗꯪ ꯊꯝꯂꯕꯗ, ꯈꯨꯃꯟꯊꯦꯝ ꯄ꯭ꯔꯀꯥꯁ ꯁꯤꯡꯍ ꯏꯪ ꯁꯣꯛ 1931ꯗ ꯁꯒꯣꯜꯕꯟ ꯃꯩꯅꯣ ꯂꯩꯔꯛ, ꯏꯝꯐꯥꯜꯗ ꯄꯣꯛꯏ꯫ ꯒꯧꯍꯥꯇꯤ ꯇꯥꯏꯕꯪ ꯃꯍꯩꯀꯣꯜꯒꯤ ꯒ꯭ꯔꯦꯖꯨꯋꯦꯠꯅꯤ꯫ ꯅꯍꯥ ꯑꯣꯏꯕꯅ ꯑꯀꯥꯁꯕꯥꯅꯤ ꯏꯝꯐꯥꯜ ꯂꯩꯇ꯭ꯔꯤꯉꯩ ꯑꯀꯥꯁꯕꯥꯅꯤ ꯒꯧꯍꯥꯇꯤꯗ ꯁ꯭ꯇꯥꯐ ꯑꯥꯔꯇꯤꯁ ꯑꯣꯏꯅ ꯊꯕꯛ ꯆꯪꯉꯤ꯫ ꯃꯃꯩꯊꯪꯗ JN Manipur dance ꯑꯦꯀꯥꯗꯃꯤꯒꯤ ꯂꯝꯖꯤꯡ ꯂꯝꯇꯥꯛꯄ ꯑꯣꯏꯅ ꯊꯕꯛꯇꯒꯤ ꯄꯣꯊꯥꯈꯤ꯫ ꯃꯍꯩꯔꯣꯏ ꯑꯣꯏꯔꯤꯉꯩꯗꯒꯤ ꯋꯥꯔꯤ ꯃꯆꯥ ꯏꯔꯛꯏ꯫ ꯏꯪ ꯁꯣꯛ 1964ꯗ ꯏꯆꯦꯒꯤ ꯁꯝ ꯀꯧꯕ ꯋꯥꯔꯤ ꯃꯆꯥꯒꯤ ꯂꯥꯏꯔꯤꯛ ꯑꯃ ꯐꯣꯡꯗꯣꯛꯄꯗꯒꯤ ꯃꯍꯥꯛꯄꯨ ꯋꯥꯔꯤ ꯃꯆꯥ ꯏꯕ ꯑꯃ ꯑꯣꯏꯅ ꯁꯛꯈꯪꯅꯕ ꯍꯧꯔꯛꯏ꯫ ꯏꯪ ꯁꯣꯛ 1986ꯇ ꯃꯍꯥꯛꯀꯤ ꯃꯪꯒꯤ ꯏꯁꯩ ꯀꯧꯕ ꯋꯥꯔꯤ ꯃꯆꯥꯒꯤ ꯂꯥꯏꯔꯤꯛꯇ ꯚꯥꯔꯠꯀꯤ ꯈꯣꯔꯤꯔꯣꯜ ꯑꯦꯀꯥꯗꯃꯤ ꯃꯅꯥ ꯐꯪꯈꯤ꯫ ꯋꯥꯔꯤ ꯃꯆꯥ ꯏꯕꯇ ꯅꯠꯇꯅ ꯑꯀꯥꯁꯕꯥꯅꯤ ꯏꯝꯐꯥꯜꯒꯤ ꯈꯨꯠꯃꯥꯕ ꯏꯁꯩ ꯃꯌꯦꯛ ꯏꯕ ꯑꯃꯁꯨꯅꯤ꯫ ꯃꯍꯥꯛꯀꯤ ꯏꯁꯩ ꯄꯔꯦꯡ ꯀꯧꯕ ꯏꯁꯩ ꯃꯌꯦꯛꯀꯤ ꯂꯥꯏꯔꯤꯛ ꯑꯃꯁꯨ ꯐꯣꯡꯈ꯭ꯔꯦ꯫ ꯃꯍꯥꯛ ꯚꯥꯔꯠꯀꯤ ꯋꯥꯡꯃꯗ ꯂꯩꯕ ꯂꯝ ꯀꯌꯥ ꯆꯠꯂꯨꯔꯦ꯫ ꯈꯔꯗꯪ ꯄꯜꯂꯕꯗ, ꯏꯪ ꯁꯣꯛ 1985ꯗ ꯐ꯭ꯔꯥꯟꯁ, ꯏꯪ ꯁꯣꯛ 1986ꯇ Italy, Bulgaria, South Korea, Philippines, Thailand, ꯏꯪ ꯁꯣꯛ 1987ꯇ ꯁꯣꯚꯤꯌꯦꯠ ꯌꯨꯅꯤꯌꯟ, ꯏꯪ ꯁꯣꯛ 1989ꯗ ꯌꯨꯅꯥꯏꯇꯦꯗ ꯀꯤꯡꯗꯝ, ꯏꯪ ꯁꯣꯛ 1991ꯗ ꯖꯔꯃꯅꯤ, ꯏꯪ ꯁꯣꯛ 1995ꯗ ꯃ꯭ꯌꯥꯟꯃꯥꯔꯅꯆꯤꯡꯕ ꯑꯁꯤꯅꯤ꯫ ꯃꯍꯥꯛ ꯃꯅꯤꯄꯨꯔꯤ ꯈꯣꯔꯤꯔꯣꯜꯒꯤ ꯃꯔꯨꯑꯣꯏꯕ ꯂꯨꯞ ꯀꯌꯥꯒ ꯃꯔꯤ ꯂꯩꯅꯩ꯫ ꯗꯤ ꯀꯜꯆꯔꯦꯜ ꯐꯣꯔꯝ ꯃꯅꯤꯄꯨꯔꯒꯤ ꯂꯥꯟꯆꯤꯡ ꯄꯨꯔꯦꯜ ꯊꯧꯁꯤꯜꯂꯣꯏ ꯑꯃꯁꯨꯡ ꯊꯧꯕꯨꯔꯦꯜ ꯃꯅꯤꯄꯨꯔꯤ ꯈꯣꯔꯤꯔꯣꯜ ꯄꯔꯤꯁꯠ ꯏꯝꯐꯥꯜꯒꯤ ꯊꯧꯔꯝ ꯃꯄꯨ ꯑꯣꯏꯈꯤ꯫ ꯚꯥꯔꯠꯀꯤ ꯈꯣꯔꯤꯔꯣꯜ ꯑꯦꯀꯥꯗꯃꯤꯒꯤ ꯑꯦꯛꯖꯤꯀ꯭ꯌꯨꯇꯤꯚ ꯃꯤꯍꯨꯠ ꯑꯃꯗꯤ ꯃꯅꯤꯄꯨꯔꯤ ꯑꯦꯗꯚꯥꯏꯖꯔꯤ ꯕꯣꯔꯗꯀꯤ ꯀꯟꯚꯤꯅꯔ ꯏꯪ ꯁꯣꯛ 2002ꯗꯒꯤ ꯏꯪ ꯁꯣꯛ 2007 ꯐꯥꯎꯕ ꯑꯣꯏꯔꯝꯃꯤ꯫ ꯈꯣꯔꯤꯔꯣꯜ ꯑꯃꯁꯨꯡ ꯔꯤꯇꯨꯒꯤ ꯁꯝꯄꯥꯗꯛꯁꯨ ꯑꯣꯏꯈꯤ꯫ ꯂꯧꯈꯠꯂꯤꯕ ꯋꯥꯔꯤ ꯃꯆꯥ ꯑꯁꯤ ꯃꯍꯥꯛꯀꯤ ꯃꯪꯒꯤ ꯏꯁꯩ ꯀꯧꯕ ꯋꯥꯔꯤ ꯃꯆꯥꯒꯤ ꯂꯥꯏꯔꯤꯛ ꯑꯗꯨꯒꯤ ꯃꯅꯨꯡꯗ ꯌꯥꯎꯕ ꯁꯤꯡꯊꯥꯕ ꯌꯥꯕ ꯋꯥꯔꯤ ꯃꯆꯥ ꯑꯃꯅꯤ꯫ ꯍꯧꯖꯤꯛ ꯂꯧꯕꯤꯔꯁꯤ ꯋꯥꯔꯤ ꯃꯆꯥ ꯀꯅꯥꯒꯤ ꯃꯟꯇ꯭ꯔꯤ꯫ ꯑꯩꯕꯨ ꯍꯧꯖꯤꯛ ꯀꯔꯤ ꯇꯧ ꯍꯥꯏꯔꯤꯕꯅꯣ? ꯏꯄꯥꯁꯨ ꯈꯨꯔꯨꯝ ꯁꯥꯔꯝꯃꯤ, ꯏꯄꯥꯕꯨ ꯄꯣꯛꯄ ꯏꯄꯨꯁꯨ ꯈꯨꯔꯨꯝ ꯁꯥꯔꯝꯃꯤ ꯍꯥꯏ꯫ ꯏꯄꯨꯗꯨꯒꯤ ꯃꯄꯥ ꯏꯕꯨꯙꯧ ꯄꯨꯔꯦꯟꯗꯨ ꯈꯨꯔꯨꯝ ꯁꯥꯕꯗ ꯐꯥꯎꯔꯝꯃꯤ꯫ ꯃꯥꯅ ꯁꯥꯕ ꯈꯨꯔꯨꯝ ꯕꯂꯨꯔ ꯍꯥꯏꯔꯤꯕ ꯃꯔꯤ ꯄꯥꯟꯗꯕꯤ ꯃꯇꯣꯛ ꯄꯥꯟꯕꯤꯁꯤꯗꯤ ꯃꯅꯤꯄꯨꯔꯗꯤ ꯂꯥꯏꯔꯗꯅ ꯃꯌꯥꯡ ꯂꯩꯕꯥꯛꯇꯒꯤ ꯐꯥꯎꯕ ꯂꯩꯕ ꯂꯥꯛꯏ ꯍꯥꯏꯗꯨꯅ ꯏꯕꯦꯝꯄꯣꯛꯅ ꯋꯥꯔꯤ ꯂꯤꯕꯤꯔꯝꯃꯤꯕꯅꯤ ꯑꯩꯈꯣꯏꯅ ꯑꯉꯥꯡ ꯑꯣꯏꯔꯤꯉꯩꯗ꯫ ꯏꯄꯥ ꯏꯄꯨ ꯍꯥꯛꯇꯛꯇꯒꯤ ꯆꯠꯊꯔꯛꯂꯕ ꯏꯁꯤꯜ ꯑꯁꯤꯕꯨ ꯑꯩꯅ ꯊꯧꯑꯣꯏꯗꯕ ꯌꯥꯔꯤꯕ꯭ꯔꯣ? ꯑꯩꯁꯨ ꯁꯥꯔꯤ꯫ ꯅꯣꯡꯃꯗ ꯈꯨꯔꯨꯝ ꯃꯄꯨ 50 ꯐꯥꯎꯕꯗꯤ ꯁꯥꯔꯝꯃꯤꯕꯅꯤ ꯑꯩꯁꯨ꯫ ꯍꯧꯖꯤꯛꯇꯕꯨ ꯈꯣꯛꯎ ꯂꯩꯔꯛꯇꯕꯗꯒꯤ ꯃꯤꯜꯒꯤ ꯎꯇꯦꯛ ꯕꯒꯥ ꯊꯤꯔꯒ ꯁꯨꯕꯗꯒꯤ ꯍꯟꯊꯈꯤꯕ ꯅꯠꯇ꯭ꯔꯣ? ꯃꯃꯥꯡꯉꯩꯗꯗꯤ ꯑꯩꯈꯣꯏ ꯅꯨꯄꯥ ꯑꯅꯤꯅ ꯈꯨꯠ ꯁꯝꯅꯔꯒ ꯀꯣꯟꯕ ꯊꯨꯝ ꯐꯥꯠꯇꯕ ꯈꯣꯛ ꯑꯗꯨ ꯂꯝꯖꯥꯎ ꯇꯣꯡꯕꯗ, ꯍꯩꯉꯥꯟ ꯀꯣꯟꯊꯥꯗ, ꯁꯒꯣꯜ ꯇꯣꯡꯕꯗ, ꯁꯂꯥꯝ ꯂꯋꯥꯏꯗ ꯊꯥꯗꯨꯅ ꯂꯣꯏꯄꯣꯠ ꯅꯠꯇꯦ꯫ ꯂꯋꯥꯏ ꯈꯨꯗꯤꯡꯗ ꯃꯔꯥꯡ ꯀꯥꯏꯅ ꯍꯧꯔꯝꯃꯤꯕꯅꯤ꯫ ꯆꯥꯛꯉꯟ ꯆꯥꯔꯒ ꯎ ꯌꯥꯟꯕ ꯆꯠꯄ ꯍꯥꯏꯗꯨꯅ ꯂꯩꯀꯥꯏ ꯄꯥꯈꯪ ꯃꯆꯥ ꯑꯃ ꯑꯅꯤꯒ ꯅꯨꯡꯉꯥꯏꯅ ꯆꯠꯂꯝꯃꯤꯕꯅꯤ꯫ ꯑꯩꯈꯣꯏꯅ ꯎ ꯈꯣꯛꯆꯥꯎ ꯑꯗꯨ ꯌꯥꯟꯕꯒꯤ ꯀꯨꯝꯍꯩꯗꯨꯗꯤ ꯅꯈꯣꯏꯒꯤ ꯍꯧꯖꯤꯛꯀꯥꯟꯒꯤ ꯃꯃꯤ ꯀꯨꯝꯍꯩꯅ ꯀꯩꯍꯦꯟ ꯄꯣꯠ ꯅꯠꯇꯦ꯫ ꯈꯨꯟ ꯑꯗꯨꯒꯤ ꯃꯤꯌꯥꯝ ꯊꯣꯛꯇꯨꯅ ꯌꯦꯡꯅꯔꯤ ꯄꯣꯠꯅꯤꯅꯦ ꯀꯔꯤꯅꯣ꯫ ꯎꯖꯥꯎ ꯑꯗꯨꯅ ꯁꯟꯒꯥꯔꯤ ꯃꯄꯣꯠ ꯃꯉꯥ ꯇꯔꯨꯛ ꯊꯣꯛꯅ ꯍꯣꯜꯂꯛꯂꯒ ꯁꯥꯊꯕ ꯈꯨꯔꯨꯝꯗꯨꯗꯤ ꯑꯋꯥꯕꯒ ꯈꯪꯄꯣꯠ ꯅꯠꯇꯦ꯫ ꯂꯩꯀꯥꯏꯒꯤ ꯅꯨꯄꯤ ꯃꯆꯥꯁꯤꯡ ꯎꯃꯥꯏ ꯇꯥꯕ ꯇꯝꯕꯤꯕꯗ ꯆꯟꯗꯗꯨꯅ ꯑꯋꯥꯡ ꯁꯣꯝꯗ ꯄꯥꯈꯜ ꯃꯆꯥ ꯑꯃ ꯈꯟꯗꯣꯛꯂꯝꯕꯗꯨꯒꯤ ꯌꯨꯝꯐꯝꯅꯤ ꯍꯧꯖꯤꯛ ꯐꯥꯎꯕ ꯂꯩꯔꯤꯕꯁꯦ꯫ ꯈꯨꯔꯨꯝ ꯁꯥꯕꯀ ꯍꯥꯏꯕꯁꯤ ꯊꯥꯊꯥꯔꯣ? ꯆꯍꯤ 2-3 ꯎꯃꯥꯏ ꯇꯥꯕ ꯇꯝꯕꯤꯕꯅꯤ꯫ ꯃꯗꯨꯗ ꯁꯣꯏꯗꯨꯅ ꯈꯨꯕꯤꯗ ꯍꯥꯃꯩ ꯈꯨꯗꯣꯡ ꯌꯥꯟꯁꯤꯟꯕꯒꯤ ꯗꯥꯛꯅꯤ ꯁꯦꯁꯦ ꯍꯧꯖꯤꯛ ꯑꯩꯒꯤ ꯈꯨꯕꯤꯗ ꯃꯐꯝ ꯑꯅꯤ ꯂꯩꯔꯤꯕꯁꯤ꯫ ꯅꯤꯡꯊꯝꯊꯥꯗ ꯃꯤꯅ ꯁꯤꯡ ꯋꯥꯅꯔꯕ ꯃꯇꯝꯗ ꯑꯩꯈꯣꯏꯅ ꯍꯥꯃꯩꯁꯤꯡ ꯌꯣꯜꯂꯤꯕꯅꯤ꯫ ꯅꯨꯡꯉꯥꯏꯅ ꯌꯣꯟꯈ꯭ꯔ ꯄꯣꯠꯅꯤ꯫ ꯃꯗꯨꯁꯨ ꯁꯪꯕꯥꯏ ꯁꯪꯕꯥꯏꯒꯤ ꯕꯣꯏꯅꯥ ꯍꯥꯟꯅ ꯂꯧꯁꯤꯜꯂꯤꯕꯅꯤ꯫ ꯍꯦꯔꯥ, ꯑꯩꯈꯣꯏꯁꯨ ꯋꯥꯠꯇ ꯄꯥꯗꯕ ꯍꯥꯏꯕꯗꯨ ꯑꯣꯏꯔꯝꯃꯤꯕꯅꯤꯅꯦ꯫ ꯍꯧꯖꯤꯛ ꯑꯣꯏꯔꯛꯂꯤꯕ ꯐꯤꯕꯝꯁꯤꯗꯤ ꯃꯪꯗ ꯐꯥꯎ ꯃꯪꯂꯝꯗꯦ ꯍꯥꯏꯕ꯫ ꯀꯔꯤ ꯀꯔꯤꯅꯣ ꯎ ꯃꯆꯥ ꯑꯃꯇꯪ ꯆꯤꯡꯃꯩꯔꯣꯡꯗꯒꯤ ꯁꯒꯣꯜꯕꯟ ꯇꯥꯅ ꯍꯣꯟꯕꯤꯌꯨ ꯍꯥꯏꯔꯨꯕꯕꯨ ꯁꯟ ꯒꯥꯔꯤ ꯃꯄꯣꯠ ꯑꯃꯗ ꯂꯨꯄꯥ 50-60 ꯄꯤꯌꯨ ꯍꯥꯏꯅꯦ꯫ ꯃꯗꯨꯁꯨ ꯑꯩꯅ ꯆꯤꯡꯕꯤꯌꯨ ꯍꯥꯏꯕ ꯅꯨꯃꯤꯠꯀ ꯁꯪꯕꯤ ꯄꯣꯠ ꯅꯠꯇꯦ꯫ ꯎꯅ ꯃꯔꯣꯜ ꯑꯃ ꯐꯩꯒꯜꯃꯨꯛꯇꯪ ꯆꯥꯎꯕ ꯈꯣꯛ ꯃꯆꯥꯗꯨꯗ ꯐꯧ ꯁꯪꯕꯥꯏ ꯑꯃꯒꯤ ꯃꯃꯜꯗꯤ ꯄꯤꯔꯝꯃꯨ ꯍꯦꯛꯇ ꯍꯥꯏ꯫ ꯃꯤꯒꯤ ꯂꯥꯟꯅ ꯊꯧꯔꯝꯗ ꯍꯥꯞꯅꯕ ꯄꯣꯠꯇꯨꯗꯤ ꯍꯥꯟꯅ ꯂꯣꯏꯊꯣꯛꯄꯤꯒꯦꯗꯤ ꯍꯥꯏꯗ꯭ꯔꯗꯨꯅ ꯊꯥꯏꯅ ꯍꯅꯨꯃꯥꯟ ꯀꯜꯂꯤ ꯍꯥꯏꯕꯒꯤ ꯋꯥꯔꯤꯗꯣ ꯑꯉꯥꯡꯗꯨꯗ ꯇꯧꯗꯨꯅ ꯂꯩꯔꯕ꯭ꯔꯣ? ꯍꯥꯏꯗꯨꯅ ꯄꯨꯈ꯭ꯔꯤ ꯃꯄꯥꯟꯗ ꯀꯣꯟ ꯐꯦꯡꯂꯤꯕꯤ ꯏꯟꯗꯣꯟ ꯑꯃꯨꯕꯤꯅ ꯂꯥꯎꯔꯛꯏ꯫ "ꯈꯨꯔꯥ, ꯍꯌꯦꯡ ꯑꯌꯨꯛ ꯑꯉꯟꯕꯗ ꯑꯣꯏꯅ ꯂꯥꯛꯆꯔꯒꯦ꯫" ꯍꯥꯏꯔꯝꯂꯒ ꯆꯠꯈ꯭ꯔꯦ ꯏꯕꯣꯆꯧꯕꯗꯨ꯫ ꯏꯕꯣꯆꯧꯕꯅ ꯃꯄꯥꯒꯤ ꯂꯥꯟꯅ ꯊꯧꯔꯝ ꯅꯪꯅꯕ ꯈꯨꯔꯨꯝ ꯕꯂꯨꯔ ꯑꯃꯇꯪ ꯁꯥꯕꯤꯌꯨ ꯍꯥꯏꯕ ꯂꯥꯛꯄꯗ, ꯍꯧꯖꯤꯛ ꯃꯇꯝꯒꯤ ꯅꯍꯥꯔꯣꯜꯒꯤ ꯍꯧꯅꯕ ꯋꯥꯈꯜ ꯏꯇꯥ ꯇꯥꯗꯅ ꯇꯥꯕ ꯁꯥꯗꯨꯅ, "ꯈꯨꯔꯥ ꯇꯣꯅꯨꯗ ꯍꯧꯖꯤꯛ ꯍꯋꯥꯏ ꯐꯦꯅꯥꯠꯅ ꯋꯥꯏ ꯆꯥꯏꯔꯕꯁꯤꯗ ꯈꯨꯔꯨꯝ ꯁꯥꯕꯁꯤꯕꯨ ꯀꯥꯟꯅꯔꯤꯕ꯭ꯔꯥ?" ꯍꯥꯏꯗꯨꯅ ꯍꯦꯛ ꯍꯪꯉꯨꯔꯦ꯫ ꯃꯗꯨꯗ ꯈꯨꯔꯥ ꯇꯣꯅꯨꯅ ꯂꯤꯊꯈ꯭ꯔꯤꯕ ꯋꯥꯔꯤꯅꯤ꯫ ꯏꯟꯗꯣꯜ ꯑꯃꯨꯕꯤꯅ ꯈꯥꯝꯂꯝꯗ꯭ꯔꯕꯗꯤ ꯏꯕꯣꯆꯧꯕꯗꯨ ꯄꯥꯛ ꯍꯧꯒꯠꯄ ꯌꯥꯔꯝꯃꯣꯏꯗꯕꯅꯤ꯫ ꯏꯕꯣꯆꯧꯕ ꯆꯠꯈ꯭ꯔꯕ ꯃꯇꯨꯡꯗ ꯈꯨꯔꯥ ꯇꯣꯅꯨ ꯃꯈꯨꯕꯥꯛ ꯑꯗꯨ ꯊꯥꯡꯒꯠꯇꯨꯅ ꯌꯦꯡꯉꯤ꯫ ꯃꯤꯜꯗꯒꯤ ꯍꯣꯡꯅ ꯂꯩꯔꯨꯕ ꯆꯧꯕꯣꯔ ꯃꯇꯦꯛ, ꯕꯒꯥ, ꯎꯄꯥꯛ ꯀꯜꯂꯕ ꯀꯔꯪ ꯀꯔꯪ ꯂꯥꯎꯔꯕ ꯎꯗꯨ ꯍꯪꯃꯩ ꯈꯨꯗꯣꯡꯅ ꯇꯦꯝꯗꯨꯅ ꯈꯨꯔꯨꯝ ꯁꯥꯕꯗꯒꯤ ꯍꯩꯖꯤꯜꯂꯕ ꯃꯈꯨꯕꯥꯛꯇꯨ ꯃꯈꯨꯠ ꯑꯣꯏꯅ ꯁꯤꯠ ꯁꯤꯠ ꯅꯥꯜꯂꯤ꯫ ꯇꯥꯟꯖꯥ ꯑꯁꯤꯗ ꯄꯨꯈ꯭ꯔꯤꯗꯒꯤ ꯀꯣꯜ ꯆꯥꯝꯂꯒ ꯀꯥꯔꯛꯂꯤꯕꯤ ꯏꯟꯗꯣꯜ ꯑꯃꯨꯕꯤꯅ ꯉꯥꯡꯕꯣꯏ ꯂꯥꯎꯕꯣꯏ ꯍꯥꯏꯔꯛꯏ, "ꯑꯉꯥꯡꯗꯨꯅ ꯍꯥꯏꯔꯤꯕꯗꯨ ꯆꯨꯝꯗ꯭ꯔꯣ? ꯑꯩꯅꯁꯨ ꯀꯌꯥꯔꯛ ꯍꯥꯏꯖꯈ꯭ꯔꯦ, ꯈꯨꯔꯨꯝ ꯁꯥꯕꯁꯤꯅ ꯃꯤ ꯑꯣꯏꯔꯔꯣꯏ꯫ ꯃꯈꯣꯏꯒꯤ ꯍꯋꯥꯏ ꯐꯦꯅꯥꯠ ꯑꯁꯤ ꯂꯥꯛꯄꯗꯒꯤ ꯄꯣꯠꯁꯤꯠ ꯑꯁꯦ ꯁꯨꯝ ꯍꯟꯊꯔꯛꯄꯅ ꯀꯩꯊꯦꯜ ꯐꯝꯕꯗ ꯍꯀꯥꯝ ꯆꯜꯂꯦ꯫" "ꯅꯪꯅ ꯐꯝꯕꯗ ꯍꯀꯥꯝ ꯆꯜꯂꯕꯁꯨ ꯑꯩꯅ ꯈꯨꯠ ꯍꯩꯕ ꯃꯈꯩ ꯁꯥꯕꯗꯤ ꯂꯦꯞꯇꯦꯗꯅ, ꯅꯣꯡꯃꯒꯤ ꯆꯔꯥꯗꯤ ꯁꯣꯏꯗ꯭ꯔꯤꯗꯅ꯫" "ꯁꯣꯏꯗ꯭ꯔꯤꯉꯩꯁꯤꯗ ꯐꯤꯕꯝ ꯑꯃ ꯁꯦꯝꯍꯧꯅꯕ ꯍꯥꯏꯕꯅꯤ꯫ ꯍꯌꯦꯡ ꯉꯥꯁꯦꯞ ꯆꯤꯝꯄꯥꯟꯗꯣꯡꯒꯤ ꯄꯦꯃ ꯅꯪꯁꯨ ꯑꯩꯁꯨ ꯄꯨꯝꯁꯤ ꯁꯤ ꯍꯥꯏꯕꯗꯣ ꯇꯥꯗꯅꯕ ꯍꯥꯏꯖꯍꯧꯔꯤꯕ꯫" "ꯀꯩꯗꯧꯅ ꯑꯩꯗꯤ ꯉꯥꯁꯦꯞ ꯆꯤꯝꯄꯥꯟꯗꯣꯡ ꯑꯣꯏꯒꯗꯧꯔꯤꯕ? ꯅꯠꯇꯦ, ꯆꯍꯤ 40 ꯍꯦꯟꯅ ꯈꯨꯔꯨꯝ ꯁꯥꯗꯨꯅ ꯂꯦꯜꯂꯛꯂꯕ ꯑꯩꯕꯨ ꯍꯧꯖꯤꯛ ꯀꯔꯤ ꯀꯔꯝꯕ ꯊꯕꯛ ꯑꯃꯗ ꯑꯃꯨꯛ ꯍꯣꯡꯒꯗꯧꯔꯤꯕꯅꯣ? ꯀꯥꯟꯅꯗꯦ, ꯅꯪꯒꯤ ꯋꯥꯊꯤ ꯋꯥꯔꯦꯝꯗꯨ ꯅꯨꯃꯤꯠ ꯑꯥ ꯌꯧꯈ꯭ꯔꯦ꯫ ꯅꯪꯅ ꯇꯧꯗꯧꯕ ꯂꯣꯏꯁꯤꯜꯂꯣ꯫ ꯀꯩꯊꯦꯜ ꯆꯠꯂꯣ꯫ ꯃꯆꯤꯟꯗꯗꯤ ꯏꯟꯗꯣꯜ ꯑꯃꯨꯕꯤꯒꯤ ꯋꯥꯗꯨ ꯋꯥꯊꯤ ꯋꯥꯔꯦꯝꯅꯤ ꯍꯥꯏꯔꯒ ꯃꯄꯨꯛꯅꯤꯡꯗ ꯈꯨꯔꯥꯇꯣꯟꯅꯨ ꯑꯀꯤꯕ ꯑꯃ ꯀꯟꯅ ꯐꯥꯎꯔꯛꯏ꯫ ꯅꯤꯡꯁꯤꯡꯂꯛꯏ ꯏꯕꯦꯟꯊꯣꯏꯅꯨ꯫ ꯁꯪ ꯁꯪ ꯎꯔꯛꯏ ꯃꯃꯤꯠꯇ ꯏꯕꯦꯟꯊꯣꯏꯅꯨ ꯇꯤꯀꯤ ꯌꯣꯟꯕꯤ꯫ ꯃꯀꯣꯛꯇ ꯊꯣꯡꯂꯤꯕ ꯄꯥꯛꯂꯕ ꯂꯨꯛꯃꯥꯏ ꯑꯗꯨꯒꯤ ꯃꯊꯛꯇ ꯊꯨꯝꯃꯣꯛ ꯃꯔꯣꯜ ꯃꯔꯣꯜ, ꯃꯈꯨꯠ ꯅꯥꯝꯃ ꯅꯥꯝꯃꯅ ꯃꯩꯅꯝ ꯎꯇꯣꯡ ꯑꯗꯨ ꯄꯥꯏꯔꯗꯨꯅ, "ꯍꯨꯏ ꯂꯣꯏꯕ ꯅꯄꯥꯏ ꯑꯅꯤ ꯃꯆꯥ ꯁꯥ ꯂꯣꯏꯔꯦ ꯇꯧꯔꯤꯕꯁꯦ꯫ ꯃꯥꯡꯉꯤꯕ꯭ꯔꯥ ꯁꯦꯡꯉꯤꯕ꯭ꯔꯥ ꯃꯊꯣꯡ ꯑꯃꯠꯇ ꯈꯪꯗ꯭ꯔꯦꯁꯦ꯫ ꯑꯆꯥ ꯊꯨꯏ, ꯅꯦꯠꯄꯨ ꯅꯦꯠꯂꯕ꯭ꯔꯥ ꯀꯔꯤꯅꯣ?" ꯏꯕꯦꯟꯊꯣꯏꯅꯨꯒꯤ ꯃꯇꯧꯗꯨꯗ ꯂꯛꯅꯒꯗꯕꯒꯤ ꯂꯩꯀꯥꯏ ꯄꯥꯈꯪ ꯃꯆꯥꯁꯤꯡꯅ ꯊꯣꯏꯅꯨ ꯀꯩꯊꯦꯜ ꯀꯨꯝꯂꯛꯄ ꯊꯑꯣꯏꯅ ꯉꯥꯏꯔꯗꯨꯅ ꯂꯛꯅꯕꯗꯣ ꯈꯨꯔꯥꯇꯣꯟꯅꯨ ꯅꯤꯡꯁꯤꯡꯂꯛꯏ꯫ "ꯏꯕꯦꯟ, ꯁꯣꯝꯗ ꯅꯦꯠꯂꯦ, ꯅꯦꯠꯂꯦ!" "ꯍꯥ, ꯀꯗꯥꯏꯗꯅꯣꯅꯦ?" ꯍꯥꯏꯗꯨꯅ ꯐꯜ ꯍꯦꯛ ꯆꯣꯡꯕꯗ ꯃꯀꯣꯛꯇꯒꯤ ꯂꯨꯛꯃꯥꯏꯗꯨ ꯆꯦꯞꯇꯨꯅ ꯊꯨꯝꯃꯣꯛ ꯃꯔꯣꯜ ꯃꯔꯣꯜꯗꯨ ꯒ꯭ꯔꯣꯡ ꯒ꯭ꯔꯣꯡ ꯍꯦꯛ ꯑꯣꯟꯊꯩ꯫ ꯇꯤꯀꯤ ꯃꯌꯥꯝꯗꯨ ꯂꯝꯕꯤ ꯃꯌꯥꯏꯗ ꯖꯣꯔꯣ ꯍꯦꯛ ꯍꯩꯗꯣꯛꯏ꯫ ꯏꯕꯦꯟꯊꯣꯏꯅꯨ ꯁꯥꯎꯕꯅ ꯃꯩ ꯍꯧꯏ꯫ ꯄꯥꯈꯪ ꯃꯆꯥ ꯃꯌꯥꯝꯗꯨ ꯀꯥꯏꯗꯨꯅ ꯍꯦꯛ ꯆꯦꯟꯈꯤ꯫ ꯏꯕꯦꯟꯊꯣꯏꯅꯨ ꯇꯤꯀꯤ ꯌꯣꯟꯕꯤꯒꯤ ꯀꯨꯝꯍꯩꯁꯤ ꯈꯨꯔꯥꯇꯣꯟꯅꯨꯁꯨ ꯌꯦꯡꯗꯨꯅ ꯂꯥꯛꯈꯤ꯫ ꯃꯃꯥꯡꯉꯩ ꯆꯥꯛꯍꯣꯡ ꯉꯥꯍꯣꯡꯂꯤꯉꯩ ꯏꯕꯦꯟꯒꯤ ꯇꯤꯀꯤꯅ ꯅꯣꯡꯃꯗ ꯃꯔꯥꯡ ꯀꯥꯏꯅ ꯄꯣꯠꯁꯤꯠ ꯐꯔꯤꯉꯩ ꯃꯇꯝ ꯑꯗꯨꯗꯗꯤ ꯏꯕꯦꯟꯅ ꯀꯩꯊꯦꯜ ꯀꯨꯝꯂꯛꯄꯗ ꯑꯉꯥꯡꯁꯤꯡꯅ ꯂꯛꯅꯗꯨꯅ ꯇꯤꯀꯤ ꯈꯔ ꯍꯩꯗꯣꯛꯄꯗꯨꯅ ꯑꯋꯥꯕ ꯀꯔꯤꯁꯨ ꯑꯣꯏꯔꯝꯗꯦ꯫ ꯏꯕꯦꯟꯅ ꯂꯩꯈꯤꯗ꯭ꯔꯕ ꯃꯃꯧ ꯏꯅꯦ ꯃꯨꯈꯤꯅ ꯇꯥꯈꯤꯕ ꯗꯁꯥꯗꯨ ꯃꯊꯪ ꯃꯊꯪ ꯅꯤꯡꯁꯤꯡꯂꯛꯏ꯫ ꯌꯨꯝꯊꯣꯡ ꯈꯨꯗꯤꯡꯗ ꯍꯤꯗꯥꯛ ꯍꯥꯟꯅꯔꯝꯕꯗꯒꯤ ꯆꯨꯔꯨꯞ ꯕꯤꯔꯤꯅ ꯁꯤꯟꯅꯈ꯭ꯔꯕꯗ ꯇꯤꯀꯤ ꯄꯣꯠꯁꯤꯠ ꯍꯟꯊꯔꯛꯈꯤ꯫ ꯃꯃꯩꯊꯪꯗ ꯏꯅꯦ ꯃꯨꯈꯤ ꯇꯤꯀꯤ ꯁꯥꯕꯅ ꯏꯃꯨꯡ ꯄꯨꯕ ꯉꯝꯂꯛꯇ꯭ꯔꯕꯗ ꯇꯣꯛꯄ ꯇꯥꯈꯤ꯫ ꯍꯩꯇ ꯍꯩꯇꯅ ꯃꯨꯈꯤ ꯌꯦꯟꯁꯥꯡ ꯌꯣꯟꯐꯝ ꯐꯝꯈꯤ꯫ ꯑꯁꯨꯝꯅ ꯇꯤꯀꯤ ꯄꯔꯥꯎ ꯍꯥꯏꯅ ꯃꯃꯤꯡ ꯆꯠꯂꯕ ꯂꯩꯀꯥꯏꯗ ꯇꯤꯀꯤꯒꯤ ꯁꯤꯟꯐꯝ ꯃꯨꯠꯈꯤ꯫ ꯈꯨꯔꯥꯇꯣꯟꯅꯨ ꯑꯁꯨꯝ ꯃꯊꯪ ꯃꯊꯪ ꯅꯤꯡꯁꯤꯡꯂꯝꯕꯗꯒꯤ ꯈꯪꯍꯧꯗꯅ ꯃꯈꯣꯜ ꯊꯣꯛꯅ ꯂꯥꯎꯔꯛꯈꯤ, "ꯁꯦꯔꯥ, ꯑꯩꯅꯕꯣ!" ꯍꯥꯡꯃꯩ ꯈꯨꯗꯣꯡ ꯇꯥꯞ ꯄꯥꯏꯈꯠꯂꯤ, ꯊꯛ ꯊꯛ ꯌꯥꯜꯂꯤ꯫ ꯀꯜꯂꯕ ꯎꯗꯨꯗ ꯍꯥꯡꯃꯩ ꯃꯌꯥ ꯊꯛ ꯊꯛ ꯍꯟꯗꯣꯛꯏ, ꯃꯉꯝ ꯁꯥꯟꯗꯦ꯫ ꯈꯣꯛꯀꯨꯝꯕ ꯑꯆꯣꯠꯄ ꯇꯥꯏꯔꯦꯟꯒꯨꯝꯕ ꯑꯣꯏꯔꯕꯗꯤ ꯆꯣꯞ ꯆꯣꯞ ꯂꯥꯎꯅ ꯑꯌꯥꯟ ꯈꯨꯗꯤꯡꯒꯤ ꯃꯑꯣꯡ ꯇꯥꯒꯗꯕꯅꯤ꯫ ꯈꯨꯔꯥꯇꯣꯟꯅꯨ ꯃꯔꯤꯜ ꯈꯥꯕ ꯈꯨꯔꯥꯅꯤ, ꯍꯥꯡꯃꯩ ꯊꯣꯛ ꯊꯝꯃꯤ, ꯃꯅꯥꯛꯇꯒꯤ ꯄꯥꯏꯖꯥꯗꯨ ꯇꯥꯞ ꯂꯧꯏ꯫ ꯈꯨꯔꯨꯝ ꯁꯥꯕꯗ ꯄꯥꯏꯖꯥ ꯁꯤꯖꯤꯟꯅꯕꯁꯤꯗꯤ ꯃꯆꯦꯛ ꯑꯗꯨꯛ ꯈꯣꯝꯕ, ꯃꯕꯨꯛ ꯅꯥꯟꯅꯕ ꯏꯠꯄ ꯑꯁꯤꯇꯃꯛ ꯇꯧꯅꯕꯅꯤ꯫ ꯑꯗꯨꯕꯨ ꯁꯥꯎꯕꯅ ꯍꯦꯟꯖꯤꯟꯈꯤꯗꯨꯅ ꯈꯨꯔꯥ ꯈꯨꯔꯨꯝ ꯑꯗꯨꯗ ꯎꯄꯨ ꯀꯥꯡꯊꯣꯜ ꯁꯨꯕꯗꯧꯅ ꯄꯥꯏꯖꯥꯗꯨꯗ ꯍꯪꯃꯩ ꯈꯨꯗꯣꯡ ꯃꯅꯤꯡ ꯑꯗꯨꯅ ꯅꯨꯡꯊꯪ ꯑꯣꯏꯗꯨꯅ ꯗꯛ ꯗꯛ ꯍꯦꯛꯇ ꯁꯨꯔꯦ꯫ ꯆꯟꯗꯣꯜ ꯎꯄꯨ ꯆꯟꯕ ꯊꯣꯡꯕꯝ ꯆꯥꯎꯕꯗ ꯆꯠꯀꯦꯗꯤ ꯍꯥꯏꯗ꯭ꯔꯗꯨꯅ ꯐꯨꯟꯗ꯭ꯔꯩꯁꯨ ꯄꯥꯟꯗꯕ ꯑꯩꯉꯣꯟꯗ ꯂꯥꯛꯏꯁꯤꯕꯨ ꯍꯪꯃꯩ ꯄꯥꯏꯖꯅꯥꯅꯕꯨ ꯕꯂꯨꯔ ꯃꯇꯣꯛ ꯈꯦꯠꯄ ꯌꯥꯕ꯭ꯔꯥ ꯍꯥꯏꯕ? ꯑꯣꯟꯊꯣꯛ ꯑꯣꯟꯊꯣꯛꯄ, ꯑꯩꯁꯨ ꯐꯨꯟꯗ꯭ꯔꯩ ꯈꯦꯠꯄ ꯍꯩꯇꯕ ꯃꯤ ꯅꯠꯇꯦ, ꯑꯗꯨꯕꯨ ꯆꯟꯗꯣꯜ ꯎꯄꯨ ꯆꯟꯕ, ꯌꯨꯕꯤ ꯈꯨꯖꯥꯏ ꯈꯦꯠꯄ, ꯑꯁꯤ ꯑꯅꯥꯒꯤ ꯂꯝꯕꯣꯏ ꯇꯨꯕꯣꯏꯕꯒꯤ ꯊꯕꯛꯁꯤ ꯄꯥꯏꯅꯤꯡꯗꯦ ꯍꯥꯏꯗꯨꯅ ꯗꯨꯛ ꯇꯧꯕꯅꯤ꯫ ꯈꯨꯔꯥ ꯈꯨꯔꯨꯝ ꯁꯥꯕꯗꯨ ꯍꯧꯒꯠꯈ꯭ꯔꯦ, ꯑꯗꯨꯒ ꯕꯂꯨꯔ ꯃꯇꯣꯛ ꯈꯦꯠꯂꯨꯅꯕ ꯊꯣꯡꯕꯝ ꯆꯥꯎꯕꯒꯤꯗ ꯆꯠꯈ꯭ꯔꯦ꯫ ꯇꯣꯅꯨ, ꯂꯥꯎ ꯂꯥꯎ ꯆꯪꯉꯣ, ꯑꯩ ꯀꯊꯥꯔꯤ ꯈꯦꯠꯄꯁꯤ ꯑꯃꯨꯛꯇ ꯌꯥꯎꯔꯨ ꯂꯥꯎ꯫ ꯐꯨꯟꯗ꯭ꯔꯩ ꯆꯤꯡꯉꯝꯕ ꯃꯆꯥꯁꯨ ꯀꯗꯣꯝꯗ ꯆꯦꯟꯈ꯭ꯔꯕꯅꯣ ꯈꯪꯍꯧꯗ꯭ꯔꯦ꯫ ꯍꯌꯦꯡꯒꯤꯅꯤ, ꯅꯪꯉꯔꯣꯏ ꯍꯥꯏꯗꯨꯅ ꯄꯥꯈꯠꯂꯕꯅꯤ꯫ ꯍꯥꯏ, ꯅꯪꯉꯣꯟꯗ ꯁꯥꯕꯤꯌꯨ ꯍꯥꯏꯔꯨ ꯍꯥꯏꯗꯨꯅ ꯏꯕꯣꯆꯧꯕꯗꯨ ꯊꯥꯈꯤꯕꯅꯤ꯫ ꯂꯣꯏꯕꯤꯈ꯭ꯔꯕ꯭ꯔꯥ? ꯃꯄꯥꯒꯤ ꯁꯣꯔꯥꯠꯇ ꯍꯥꯞꯅꯕꯅꯤ꯫ ꯍꯌꯦꯡꯅꯤꯅꯦ ꯃꯈꯣꯏꯒꯤꯗꯣ꯫ ꯍꯧꯖꯤꯛꯀꯥꯟꯒꯤ ꯑꯉꯥꯡꯁꯤꯡꯁꯦ ꯇꯧꯗꯕ ꯌꯥꯗ꯭ꯔꯕ ꯄꯣꯠ ꯑꯗꯨꯗꯤ ꯈꯔ ꯃꯥꯡꯖꯧꯅꯅ ꯍꯥꯏꯒꯦ ꯍꯥꯏꯗꯕꯅꯤꯅꯦꯁꯦ꯫ ꯑꯉꯥꯡꯁꯨ ꯑꯉꯥꯡꯅꯤ ꯇꯥꯗ, ꯍꯧꯖꯤꯛꯀꯤ ꯃꯇꯝꯒꯤ ꯆꯠꯅꯕꯤ ꯑꯁꯤꯁꯨ ꯃꯊꯣꯡ ꯃꯔꯝ ꯑꯝꯇ ꯈꯪꯗ꯭ꯔꯦ꯫ ꯑꯩꯈꯣꯏ ꯈꯨꯠꯅ ꯁꯨꯔ ꯆꯥꯖꯕ ꯑꯩꯈꯣꯏꯗꯤ ꯁꯨꯐꯝ ꯅꯣꯝꯐꯝ ꯃꯦꯟ ꯃꯥꯟ ꯇꯥꯁꯤꯜꯂꯛꯇ꯭ꯔꯦ꯫ ꯍꯥꯏ, ꯆꯠꯅꯕꯤ ꯍꯥꯏꯕꯁꯤ ꯃꯊꯤꯕꯣꯡ ꯌꯥꯎꯗꯕꯅꯤꯅꯦ ꯑꯇꯣ꯫ ꯑꯩꯈꯣꯏꯒꯤ ꯍꯥꯛꯇꯛ ꯑꯁꯤꯗ ꯀꯌꯥ ꯌꯥꯝꯅ ꯍꯣꯡꯂꯛꯂꯒꯦꯗꯣꯁꯦ? ꯅꯪꯁꯨ ꯎꯔꯤꯗꯨꯅꯤ, ꯐꯤꯖꯦꯠꯇꯒꯤ, ꯁꯝꯀꯛꯇꯒꯤ ꯍꯦꯟꯗꯣꯛꯂꯗꯨꯅ ꯆꯥꯛꯆꯥ ꯌꯨꯊꯛ ꯐꯥꯎꯕ ꯃꯇꯥ ꯑꯃ ꯑꯣꯏꯔꯦꯅꯦ꯫ ꯃꯈꯣꯏꯅ ꯍꯣꯡꯒꯦ ꯃꯈꯩ ꯍꯣꯡꯖꯁꯅꯨ, ꯅꯈꯣꯏ ꯑꯩꯈꯣꯏꯗ ꯍꯣꯡꯗ꯭ꯔꯒ ꯂꯣꯏꯔꯦꯗꯅ ꯏꯕꯣ꯫ ꯑꯗꯨꯗ ꯇꯥꯗ ꯆꯥꯅꯕ ꯊꯛꯅꯕꯗꯨꯅ ꯀꯨꯝ ꯑꯃꯒꯤ ꯋꯥꯠꯇꯅꯕ ꯄꯩꯁꯤꯟꯕ ꯉꯝꯂꯒꯗꯤ ꯇꯥꯗꯅ ꯍꯥꯏꯔꯤꯕꯗꯨ ꯌꯥꯕ꯫ ꯃꯗꯨꯗꯤ ꯅꯠꯇꯕꯅꯤꯅ ꯅꯣꯡꯃ ꯅꯣꯡꯃꯒꯤ ꯆꯔꯥ ꯇꯥꯟꯕ ꯑꯩꯈꯣꯏꯗꯤ ꯍꯧꯖꯤꯛꯀꯤ ꯏꯔꯥꯡ ꯑꯁꯤꯒ ꯁꯝꯅꯔꯨꯗ꯭ꯔꯕꯗꯤ ꯆꯔꯥ ꯍꯦꯟꯕ ꯇꯥꯔꯛꯏꯕ꯫ ꯍꯥꯏ, ꯅꯈꯣꯏ ꯀꯅꯥ ꯂꯩ? ꯅꯪ ꯈꯨꯔꯥ ꯂꯥꯛꯏꯕꯁꯤ ꯕꯤꯔꯤ ꯄꯨꯊꯣꯔꯛꯎꯅꯦ꯫ ꯇꯣꯅꯨ, ꯅꯪꯅ ꯍꯧꯖꯤꯛ ꯆꯤꯜꯂꯤꯕ ꯇꯥꯟꯖꯥ ꯑꯁꯤꯗ ꯋꯥ ꯂꯨꯅ ꯂꯨꯅ ꯉꯥꯡꯂꯤꯕꯗꯨ ꯅꯠꯇꯦ, ꯅꯪꯕꯨ ꯂꯩꯉꯥꯛꯂꯣꯟ ꯌꯥꯎꯔꯕ꯭ꯔꯥꯅꯦ? ꯂꯩꯉꯥꯛꯂꯣꯟ ꯑꯗꯨ ꯀꯥꯡꯂꯣꯟ ꯑꯩ ꯈꯪꯗꯦ꯫ ꯑꯩꯒꯤꯗꯤ ꯇꯥꯗ ꯄꯨꯛ ꯀꯥꯡꯂꯣꯟ꯫ ꯅꯣꯡꯃꯒꯤ ꯄꯨꯛ ꯊꯟꯅꯕꯒꯤ ꯅꯤꯇꯤ ꯑꯁꯤ ꯋꯥꯈꯜ ꯇꯥꯁꯤꯜꯂꯛꯇꯕꯒꯤ ꯋꯥꯅꯤ꯫ ꯍꯧꯖꯤꯛ ꯇꯥꯗꯅ ꯕꯤꯔꯤ ꯐꯥꯟꯕꯤꯔꯤ꯫ ꯊꯥꯏꯅ ꯂꯥꯟ ꯃꯃꯥꯡꯗ ꯇꯥꯗꯕꯨ ꯕꯤꯔꯤ ꯇꯧꯕꯤꯔꯝꯕ꯭ꯔꯥ? ꯀꯗꯥꯏꯗꯒꯤꯅꯣꯗ, ꯃꯈꯣꯏꯒꯤ ꯕꯤꯔꯤ ꯃꯄꯨꯟ ꯑꯃ ꯊꯛꯄꯅ ꯑꯩꯈꯣꯏꯒꯤ ꯆꯨꯍꯤ ꯅꯝꯅ ꯁꯨꯕ ꯅꯞ ꯅꯞ ꯂꯥꯎꯅ ꯃꯅꯝ ꯅꯨꯡꯁꯤꯔꯕ ꯍꯤꯗꯥꯛ ꯉꯥꯟꯊꯛ ꯑꯃ ꯊꯛꯆꯕꯗꯣ ꯌꯧꯕ ꯌꯥꯕ ꯄꯣꯠ ꯅꯠꯇꯦꯗ꯫ ꯍꯧꯖꯤꯛ ꯑꯁꯤꯗ ꯍꯤꯗꯥꯛ ꯑꯍꯥꯎꯕ ꯀꯗꯥꯏꯗ ꯊꯤꯔꯨꯅꯤ? ꯍꯤꯗꯥꯛ ꯌꯣꯟꯐꯝꯕꯨ ꯂꯩꯔꯤꯕ꯭ꯔꯥꯅꯦ ꯀꯩꯊꯦꯜꯗ? ꯇꯥꯗꯅ ꯊꯤꯕꯤꯔꯨꯗ꯭ꯔꯕꯅꯤꯅ ꯍꯤꯗꯥꯛ ꯑꯁꯨꯕꯒꯤ ꯃꯍꯨꯠꯇ ꯕꯤꯔꯤ ꯊꯤꯕꯤꯔꯕꯅꯤꯅ ꯃꯤꯅ ꯂꯩꯕꯤꯗ꯭ꯔꯕ ꯍꯤꯗꯥꯛꯇꯨꯗꯤ ꯀꯗꯥꯏꯗ ꯀꯅꯥꯅ ꯌꯣꯜꯂꯨꯅꯤ? ꯍꯥꯏ, ꯆꯨꯝꯃꯤꯅ ꯏꯕꯣ, ꯅꯪꯅ ꯍꯥꯏꯔꯤꯕꯗꯨ ꯆꯨꯝꯃꯤꯅꯦ, ꯑꯩꯗꯤ ꯈꯟꯕꯨ ꯈꯜꯂꯨꯗꯦ꯫ ꯇꯥꯗ, ꯐꯨꯟꯗ꯭ꯔꯩꯗꯨ ꯑꯩ ꯆꯤꯡꯖꯔꯒꯦ, ꯑꯩꯁꯨ ꯕꯂꯨꯔꯨ ꯖꯨꯔꯥ ꯑꯝꯇꯪ ꯏꯕꯣꯆꯧꯒꯤ ꯃꯄꯥꯒꯤ ꯁꯣꯔꯥꯠ ꯅꯪꯅꯕ ꯈꯦꯠꯆꯒꯦ ꯍꯥꯏꯗꯨꯅ ꯂꯥꯛꯆꯔꯤꯕꯅꯤ꯫ ꯁꯦ ꯁꯦ, ꯅꯪꯅ ꯑꯗꯨꯛ ꯆꯤꯡꯉꯨ, ꯀꯊꯥꯔꯤꯁꯤ ꯍꯥꯟꯅ ꯂꯣꯏꯊꯣꯛꯈꯤꯁꯤ, ꯅꯪꯒꯤꯗꯨꯗꯤ ꯃꯤꯠꯅ ꯀꯨꯞꯄꯗ ꯑꯣꯏꯅꯤ꯫ ꯑꯁꯨꯝꯅ ꯈꯨꯔꯥ ꯇꯣꯅꯨ ꯊꯣꯡꯕꯝ ꯆꯥꯎꯕꯒꯤ ꯐꯨꯟꯗ꯭ꯔꯩꯗ ꯕꯂꯨꯔ ꯈꯦꯠꯄ ꯂꯣꯏꯔꯗꯨꯅ ꯃꯌꯨꯝꯗ ꯍꯜꯂꯛꯇꯨꯅ ꯃꯥꯒꯤ ꯊꯕꯛ ꯁꯨꯐꯝꯗ ꯐꯝꯊꯕꯗ ꯃꯉꯥꯏꯔꯤ꯫ ꯊꯣꯡꯒꯥꯜꯗꯒꯤ ꯏꯟꯗꯣꯜ ꯑꯃꯨꯕꯤꯅ ꯂꯥꯎꯕꯣꯏ ꯀꯞꯄꯣꯏ ꯆꯩꯕꯣꯏ ꯇꯧꯔꯗꯨꯅ ꯄ꯭ꯔꯞ ꯄ꯭ꯔꯞ ꯆꯪꯂꯛꯏ꯫ "ꯑꯩꯅ ꯁꯤ ꯊꯣꯛꯀꯅꯤ ꯍꯥꯏꯗꯨꯅ 100ꯔꯛ ꯍꯥꯏꯗ꯭ꯔꯣ? ꯀꯔꯤ ꯊꯣꯛꯑꯦ? ꯍꯧꯖꯤꯛꯇꯤ ꯑꯩꯈꯣꯏꯁꯨ ꯄꯨꯕ꯭ꯔꯥ ꯍꯟꯕ꯭ꯔꯥ ꯁꯦꯟ ꯈꯤꯇ ꯄꯤꯁꯤꯜꯍꯧꯁꯤ ꯍꯥꯏꯖꯕꯗꯨꯗꯤ ꯂꯩꯇꯦ ꯍꯥꯏꯗꯨꯅ ꯁꯤꯈꯥꯡ ꯈꯥꯡꯕꯗꯣ ꯍꯧꯖꯤꯛꯇꯤ ꯐꯔꯦꯗꯅ꯫" ꯀꯩꯗꯧꯔꯕꯒꯦꯅꯦ? ꯑꯃꯨꯛ ꯑꯉꯥꯎꯕꯤꯗꯧꯅ ꯅꯪꯅ ꯋꯥ ꯃꯦꯟ ꯑꯝꯇ ꯇꯥꯗꯅ ꯄꯪꯂꯥꯎ ꯂꯥꯎꯔꯤꯕꯗꯨꯕꯨ? ꯈꯣꯏꯗꯧꯅ ꯈꯣꯏꯗꯧ ꯁꯥꯎꯒꯠꯄꯅꯦ꯫ ꯊꯕꯛꯀꯁꯦ ꯑꯝꯇ ꯁꯨꯅꯤꯡꯗ꯭ꯔꯦꯁꯦ꯫ ꯈꯨꯔꯨꯝꯗꯨ ꯒ꯭ꯔꯣꯡ ꯂꯪꯊꯣꯛꯏ꯫ "ꯈꯨꯔꯨꯝ ꯌꯣꯟꯐꯝꯗꯣ ꯇꯛꯈꯥꯏꯍꯧꯔꯦ꯫ ꯄꯣꯠ ꯌꯣꯟꯐꯝ ꯄꯤꯈ꯭ꯔꯦ ꯍꯥꯏꯌꯦ ꯃꯟꯇ꯭ꯔꯤꯅ꯫" ꯈꯨꯔꯥ ꯇꯣꯅꯨ ꯐꯨꯛ ꯍꯧꯒꯠꯂꯤ꯫ ꯃꯥꯒꯤ ꯅꯨꯄꯤꯗ ꯁꯪꯇ꯭ꯔꯤꯛ ꯌꯦꯡꯉꯤ, ꯑꯗꯨꯒ ꯃꯆꯤꯟꯗ ꯁꯣꯜꯂꯤ꯫ "ꯀꯅꯥꯒꯤ ꯃꯟꯇ꯭ꯔꯤ?" ꯃꯇꯥꯡ ꯑꯁꯤꯗ ꯈꯨꯃꯟꯊꯦꯝ ꯄ꯭ꯔꯀꯥꯁ ꯁꯤꯡꯍꯅ ꯏꯕ "ꯀꯅꯥꯒꯤ ꯃꯟꯇ꯭ꯔꯤ" ꯍꯥꯏꯔꯤꯕ ꯋꯥꯔꯤ ꯃꯆꯥꯁꯤ ꯂꯣꯏꯁꯤꯟꯖꯔꯦ꯫ ꯑꯔꯨꯕ ꯋꯥꯍꯩꯒꯤ ꯋꯥꯍꯟꯊꯣꯛ ꯈꯔ ꯄꯥꯖꯔꯝꯂꯕꯗ, ꯇꯤꯀꯤ ꯍꯥꯏꯕꯗꯤ ꯃꯩꯇꯥꯜ ꯃꯀꯨꯞꯅ ꯁꯥꯕ ꯃꯩ ꯊꯥꯅꯕ ꯀꯥꯡꯒꯣꯏ ꯃꯆꯥ, ꯈꯨꯔꯨꯝ, ꯎꯅ ꯁꯥꯕ ꯈꯣꯡꯗ ꯇꯣꯡꯅꯕ ꯐꯦꯅꯥꯠ ꯃꯈꯜ ꯑꯃ, ꯈꯨꯔꯨꯝ ꯕꯂꯨꯔ, ꯃꯔꯤ ꯄꯥꯟꯗꯕ ꯎꯅ ꯁꯥꯕ ꯃꯌꯥꯏꯗ ꯃꯇꯣꯛ ꯄꯥꯟꯕ ꯈꯣꯡꯕꯤ ꯑꯃꯁꯨꯡ ꯊꯪꯅꯕ ꯈꯣꯡꯗꯣꯝꯕꯤ ꯑꯅꯤꯅ ꯆꯞꯂꯒ ꯇꯣꯡꯕ ꯈꯨꯔꯨꯝ ꯃꯈꯜ ꯑꯃ, ꯈꯣꯛ ꯍꯥꯏꯕꯗꯤ ꯈꯨꯔꯨꯝ ꯁꯥꯕꯗ ꯁꯤꯖꯤꯟꯅꯕ ꯎ ꯃꯈꯜ ꯑꯃ, ꯍꯥꯡꯃꯩ ꯈꯨꯗꯣꯡ ꯍꯥꯏꯕꯗꯤ ꯎ ꯎꯄꯥꯛꯅꯆꯤꯡꯕ ꯍꯤꯗꯣꯛꯅꯕ ꯀꯣꯜꯂꯞ ꯇꯧꯕ ꯈꯨꯠꯂꯥꯏ ꯃꯈꯜ ꯑꯃ, ꯍꯪꯃꯩꯁꯤꯡ, ꯍꯪꯃꯩ ꯈꯨꯗꯣꯡꯅ ꯍꯤꯗꯣꯛꯈꯤꯕꯒꯤ ꯃꯆꯦꯠ, ꯉꯥꯁꯦꯞ ꯆꯤꯝꯕꯥꯟꯗꯣꯡ, ꯃꯆꯤ ꯄꯥꯟꯕ ꯀꯌꯥ ꯆꯥꯎꯗꯕ ꯉꯥ ꯃꯈꯜ ꯑꯃ, ꯐꯨꯟꯗ꯭ꯔꯩ, ꯎꯅꯆꯤꯡꯕ ꯎꯪꯂꯒ ꯈꯦꯠꯅꯅꯕ ꯎ ꯁꯨꯕꯒꯤ ꯈꯨꯠꯂꯥꯏ ꯃꯈꯜ ꯑꯃ, ꯄꯥꯏꯖꯥ, ꯃꯅꯤꯡꯗ ꯊꯦꯡꯒꯨꯅ ꯌꯩꯔꯒ ꯎ ꯅꯠꯇ꯭ꯔꯒ ꯋꯥꯅꯆꯤꯡꯕ ꯍꯨꯠꯄ, ꯍꯛꯄꯅꯆꯤꯡꯕꯗ ꯁꯤꯖꯤꯟꯅꯕ ꯈꯨꯠꯂꯥꯏ ꯃꯈꯜ ꯑꯃ, ꯌꯨꯕꯤ ꯈꯨꯖꯥꯏ, ꯂꯝꯕꯣꯏ ꯇꯨꯕꯣꯏꯕꯅ ꯁꯤꯖꯤꯟꯅꯕ ꯎꯅ ꯁꯥꯕ ꯏꯁꯤꯡ ꯍꯥꯞꯅꯕ ꯄꯥꯇ꯭ꯔ, ꯉꯥꯟꯊꯛ, ꯍꯤꯗꯥꯛ ꯍꯥꯞꯂꯒ ꯊꯛꯅꯕ ꯂꯩꯕꯥꯛꯅ ꯁꯥꯕ ꯄꯣꯠꯁꯛ ꯑꯃ, ꯍꯤꯗꯥꯛ, ꯍꯤꯗꯥꯛ ꯃꯅꯥ ꯁꯨꯔꯒ ꯆꯨꯍꯤꯒ ꯇꯣꯠꯈꯥꯏꯅꯔꯒ ꯉꯥꯟꯊꯛꯇ ꯍꯥꯟꯗꯨꯅ ꯃꯩꯈꯨ ꯊꯛꯅꯕ ꯄꯣꯠ꯫